ꯑꯩꯒꯤ Honourable Leader of the House ꯑꯣꯏꯕꯤꯔꯤꯕ ꯑꯪꯀꯜ ꯈꯦꯝꯆꯥꯟ, ꯑꯣꯅꯔꯦꯕꯜ CM ꯁꯥꯔ, ꯁꯥꯔꯅꯁꯨ ꯑꯩꯅ ꯌꯥꯝꯅ ꯇꯣꯏꯅ ꯇꯥꯖꯔꯛꯄ ꯍꯥꯏꯕ ꯇꯥꯔꯦ, ꯃꯅꯤꯄꯨꯔꯒꯤ ꯄ꯭ꯔꯣꯕ꯭ꯂꯦꯝ ꯌꯥꯝꯅ ꯂꯩꯕ ꯃꯇꯝꯁꯤꯗ ꯑꯩꯅ ꯌꯨꯝꯗ ꯊꯦꯡꯅꯖꯔꯛꯄ, ꯑꯩ ꯋꯥꯍꯩ ꯑꯃꯇꯪ ꯑꯩ ꯊꯝꯖꯒꯦ꯫ ꯑꯩꯒꯤ ꯄꯥꯕꯨꯡ ꯍꯥꯟꯅꯒꯤ ꯑꯣꯅꯔꯦꯕꯜ ꯑꯦꯛꯁ CM ꯍꯥꯏꯕ ꯇꯥꯔꯦ, ꯑꯩꯈꯣꯏꯒꯤ ꯍꯧꯖꯤꯛ CLP leader ꯑꯣꯏꯔꯤꯁꯤ, ꯑꯍꯨꯝꯂꯛ ꯆꯤꯐ ꯃꯤꯅꯤꯁꯇꯔ ꯋꯥꯁꯛꯄꯁꯤ ꯑꯩ ꯑꯍꯨꯝꯂꯛ ꯌꯥꯎꯖꯈ꯭ꯔꯦ꯫ ꯌꯥꯎꯖꯕꯁꯤꯗ ꯃꯥꯅ ꯍꯦꯛ ꯍꯥꯏꯕꯁꯤ, ꯁꯤ ꯁꯥꯔ, ꯁꯤ ꯊꯃꯣꯏꯗꯒꯤꯅꯤ ꯃꯥꯅ ꯍꯥꯏꯖꯕꯁꯤ, ꯑꯩꯅ ꯆꯤꯐ ꯃꯤꯅꯤꯁꯇꯔ ꯋꯥꯁꯛꯑꯒ ꯍꯜꯂꯛꯄ ꯃꯇꯝꯗ ꯐꯃꯨꯡꯗ ꯇꯨꯝꯕꯗ ꯑꯩꯁꯦ ꯃꯤꯠꯇꯒꯤ ꯄꯤ ꯇꯥꯒꯦ ꯇꯧꯏ꯫ ꯀꯔꯤꯒꯤꯅꯣ ꯍꯥꯏꯕ ꯃꯇꯝꯗ ꯃꯅꯤꯄꯨꯔꯒꯤ ꯄ꯭ꯔꯖꯥ ꯃꯌꯥꯝꯁꯤꯒꯤ ꯑꯦꯛꯁꯄꯦꯛꯇꯦꯁꯟꯁꯦ ꯌꯥꯝꯅ ꯆꯥꯎꯅ ꯂꯩꯈ꯭ꯔꯕ, ꯑꯗꯨꯒ ꯑꯩꯈꯣꯏꯅ ꯇꯧꯒꯗꯧꯅ ꯀꯌꯥꯃꯨꯛꯇꯤ ꯃꯣꯏꯒꯤ ꯑꯦꯛꯁꯄꯦꯛꯇꯦꯁꯟꯁꯦ ꯉꯝꯍꯟꯒꯗꯒꯦ ꯍꯥꯏꯕꯒꯤ ꯑꯗꯨ ꯈꯜꯂꯨꯕꯗ ꯅꯨꯡꯗꯥꯡ ꯇꯨꯝꯕ ꯌꯥꯗꯦ꯫ ꯆꯤꯐ ꯃꯤꯅꯤꯁꯇꯔ ꯑꯣꯏꯕꯒꯤ ꯋꯥꯁꯛꯑꯒ ꯂꯥꯛꯄ ꯃꯇꯝ, ꯚꯣꯠ ꯀꯥꯔꯒ ꯂꯥꯛꯄ ꯃꯇꯝꯗ ꯑꯣꯏꯕ ꯑꯃꯅꯗꯤ ꯑꯣꯏꯈꯤꯕ, ꯚꯣꯠ ꯀꯥꯕ ꯑꯃꯅꯗꯤ ꯀꯥꯈꯤꯕ, ꯀꯥꯗꯕ ꯑꯃꯅꯗꯤ ꯃꯌꯨꯝꯗ ꯊꯃꯣꯏ ꯀꯥꯏꯗꯅ ꯂꯩꯗꯣꯏꯅꯦꯕꯣ꯫ ꯑꯗꯨꯅ ꯅꯣꯏꯅ ꯁꯤ ꯃꯄꯥꯟꯗ ꯂꯥꯡꯉꯤꯕ, ꯑꯗꯨꯒ ꯅꯣꯏꯅ ꯕꯝꯕꯣꯂꯥ ꯊꯥꯔꯤꯕ ꯃꯌꯥꯝꯁꯤꯡꯁꯦ, ꯁꯤ ꯑꯩꯗꯤ ꯁꯨꯡꯌꯥ ꯌꯥꯗꯦ, ꯇꯧꯍꯟꯒꯅꯨ ꯍꯥꯏꯅ ꯑꯩꯉꯣꯟꯗ ꯄꯥꯎꯇꯥꯛ ꯈꯔ ꯈꯔ ꯄꯤꯕꯤꯔꯛꯄ ꯃꯌꯥꯝꯗꯣ ꯉꯁꯤ ꯂꯩꯕꯤꯔꯤꯕ ꯒꯚꯔꯟꯃꯦꯟꯠꯁꯤꯗꯁꯨ ꯄ꯭ꯔꯖꯥ ꯃꯌꯥꯝꯒꯤ ꯑꯦꯛꯁꯄꯦꯛꯇꯦꯁꯟꯁꯤ ꯌꯥꯝꯅ ꯆꯥꯎꯅ ꯂꯩꯒꯗꯧꯔꯤꯕꯅꯤ ꯁꯥꯔ꯫ ꯑꯗꯨꯅ ꯑꯩꯈꯣꯏ ꯀꯟꯁꯇ꯭ꯔꯛꯇꯤꯞ ꯁꯖꯦꯁꯟ ꯑꯣꯄꯣꯖꯤꯁꯟꯒꯤ ꯁꯥꯏꯠꯇꯒꯤ ꯃꯇꯝ ꯃꯇꯝꯒꯤ ꯑꯗꯨꯝ ꯑꯩꯈꯣꯏꯁꯨ ꯇꯧꯖꯒꯦ꯫ ꯃꯁꯤꯗ ꯑꯩꯈꯣꯏꯅ ꯑꯣꯄꯣꯖꯤꯁꯟꯅꯤ ꯍꯥꯏꯗꯨꯅ ꯑꯩ ꯒꯚꯔꯟꯃꯦꯟꯠꯁꯤꯕꯨ ꯅꯝꯊꯅꯕ, ꯒꯚꯔꯟꯃꯦꯟꯠꯁꯤꯕꯨ ꯀꯩꯅꯣ ꯇꯧꯅꯕ ꯇꯧꯕꯅꯤ ꯍꯥꯏꯅ ꯈꯟꯕꯤꯒꯅꯨ꯫ ꯑꯩꯈꯣꯏꯅ ꯇꯧꯔꯛꯀꯗꯧꯔꯤꯕꯁꯤ ꯈꯤꯇꯪ ꯍꯥꯔꯁ ꯑꯣꯏꯔꯒꯁꯨ ꯀꯟꯁꯇ꯭ꯔꯛꯇꯤꯞ ꯁꯖꯦꯁꯟ ꯉꯥꯛꯇꯅꯤ ꯍꯥꯏꯅ ꯁꯥꯔꯒꯤ ꯊ꯭ꯔꯨꯗ, Honourable Leader of the House ꯉꯁꯤ ꯂꯩꯕꯤꯔꯤꯕ ꯊ꯭ꯔꯨꯗ ꯁꯥꯔ ꯑꯩ ꯊꯝꯖꯔꯤ꯫ ꯁꯥꯔ, ꯑꯗꯨꯒ IDPꯁꯤꯡꯗ ꯂꯥꯛꯑ ꯃꯇꯝꯗ ꯃꯌꯥꯝ ꯑꯩꯈꯣꯏ ꯁꯤꯅꯤꯌꯔ ꯃꯦꯝꯕꯔꯁꯤꯡꯅ ꯃꯌꯥꯝ ꯊꯝꯕꯤꯈ꯭ꯔꯦ꯫ ꯑꯩꯒꯤ ꯋꯥꯈꯜꯗꯗꯤ IDPꯁꯤꯡꯁꯦ ꯑꯩꯈꯣꯏ ꯏꯝꯐꯥꯜ ꯃꯅꯨꯡꯁꯤꯗ ꯈꯔ ꯄꯦꯔꯤꯐꯦꯔꯤꯗ ꯂꯩꯕ ꯃꯌꯥꯝꯗꯤ ꯐꯅꯌꯥꯝ ꯑꯃꯁꯨ ꯍꯣꯡꯖꯤꯟꯅꯈ꯭ꯔꯦ꯫ ꯑꯗꯨꯕꯨ ꯈ꯭ꯋꯥꯏꯗꯒꯤ ꯐꯕꯗꯤ, ꯈ꯭ꯋꯥꯏꯗꯒꯤ ꯁ꯭ꯇꯦꯞ ꯑꯃ ꯑꯩꯒꯤ ꯁꯥꯏꯠꯇꯒꯤ ꯂꯧꯈꯠꯍꯟꯅꯤꯡꯕꯗꯤ ꯒꯚꯔꯟꯃꯦꯟꯠꯁꯤꯗ ꯏꯝꯐꯥꯜ ꯃꯅꯨꯡꯗ ꯍꯧꯖꯤꯛ ꯂꯩꯕ ꯌꯥꯔꯤꯕ ꯖꯒꯥ ꯑꯦꯔꯤꯌꯥꯁꯤꯡꯁꯤꯗ ꯑꯥꯔꯃꯤꯅꯅꯤ ꯈꯪꯗꯦ, ꯁꯦꯟꯇ꯭ꯔꯦꯜ ꯐꯣꯔꯁꯅꯤ ꯈꯪꯗꯦ, ꯄꯨꯔꯥ ꯀꯣꯔꯗꯣꯟ ꯇꯧꯍꯟꯕꯤꯔꯣ꯫ Then who is willing to come back? ꯀꯨꯀꯤ ꯏꯆꯤꯟ ꯏꯅꯥꯎꯁꯤꯡ ꯃꯔꯛꯇꯒꯤ ꯂꯥꯛꯆꯒꯦ ꯍꯥꯏꯕ ꯃꯤꯁꯤꯡꯁꯦ ꯂꯩꯕ ꯌꯥꯕ ꯕꯤꯜꯗꯤꯡꯁꯤꯡꯁꯤꯗ, ꯃꯁꯥ ꯃꯁꯥꯒꯤ ꯕꯤꯜꯗꯤꯡꯁꯤꯡꯁꯤꯗ, ꯁꯥꯔ, ꯅꯝꯗꯅ ꯑꯃꯨꯛꯇꯪ ꯂꯩꯍꯟꯁꯦꯕ꯫ ꯑꯗꯨꯒ ꯑꯩꯈꯣꯏꯒꯤ ꯁꯣꯝ ꯅꯥꯀꯟ ꯁꯥꯏꯠꯇꯒꯤꯁꯨ ꯃꯣꯔꯦ ꯈꯪꯗꯦ, ꯆꯨꯔꯥꯆꯥꯟꯄꯨꯔ ꯈꯪꯗꯦ, ꯃꯔꯨ ꯑꯣꯏꯅ ꯃꯩꯇꯩ ꯏꯆꯤꯜ ꯏꯅꯥꯎꯁꯤꯡ ꯑꯩꯈꯣꯏꯒꯤ ꯔꯤꯂꯤꯐ ꯀꯦꯝꯞꯇ ꯂꯩꯔꯤꯕ ꯃꯣꯔꯦꯒꯤ ꯆꯨꯔꯥꯆꯥꯟꯄꯨꯔꯒꯤ ꯃꯌꯥꯝꯁꯤꯡꯁꯦ, ꯃꯣꯏꯗ ꯍꯪꯕꯤꯌꯨ, ꯑꯩꯈꯣꯏꯒꯤ ꯇꯦꯝꯄꯔꯔꯤ ꯀꯦꯝꯞ ꯄꯥꯝꯗꯦ, ꯑꯩꯈꯣꯏ ꯏꯁꯥꯒꯤ ꯌꯨꯝꯗ ꯍꯟꯖꯒꯦ ꯍꯥꯏꯕꯅꯤ, ꯁꯥꯔ꯫ ꯁꯤꯅ ꯐꯥꯔꯁ ꯄ꯭ꯔꯥꯏꯌꯣꯔꯤꯇꯤꯗ ꯂꯧꯔꯒ, ꯑꯃꯅꯤ ꯈꯪꯗꯦ, ꯑꯃꯅꯤ ꯈꯪꯗꯦ, ꯁꯥꯔ, ꯃꯁꯤ ꯑꯃꯇꯪꯗꯤ ꯑꯩꯅ ꯑꯅꯧꯕ ꯒꯣꯔꯃꯦꯟꯁꯤꯗ ꯇꯧꯍꯟꯖꯅꯤꯡꯉꯤ, ꯁꯥꯔ꯫ ꯑꯗꯨꯒ ꯑꯩꯅ ꯁꯨꯝ ꯇꯥꯖꯕꯗ, ꯑꯩꯈꯣꯏꯒꯤ ꯔꯤꯂꯤꯐ ꯀꯦꯝꯞꯇ ꯂꯩꯔꯤꯕ ꯃꯌꯥꯝꯁꯤꯡ, ꯑꯇꯣꯞ ꯑꯇꯣꯞꯄ ꯃꯐꯝꯗ ꯂꯩꯔꯤꯕ ꯃꯌꯥꯝꯁꯤꯡꯁꯦ, ꯃꯣꯏꯒꯤ ꯚꯣꯇꯔꯁꯦ, ꯚꯣꯇꯔ ꯂꯤꯁꯇ ꯍꯥꯞꯅꯕ ꯁꯦꯝꯕ ꯃꯇꯝꯗ, ꯁꯝꯅ ꯍꯥꯏꯔꯕꯗ, ꯑꯩꯒꯤꯗ ꯂꯩꯔꯤꯕ, ꯑꯩ ꯋꯥꯡꯖꯤꯡꯗ ꯂꯩ, ꯈꯥꯡꯉꯕꯣꯛꯇ ꯂꯩ, ꯃꯣꯏꯒꯤ ꯁꯤꯗ ꯂꯩꯔꯤꯕ ꯃꯌꯥꯝꯁꯤꯡꯁꯤꯗ ꯃꯣꯏꯁꯦ ꯚꯣꯇꯔ ꯀꯥꯔꯗ ꯁꯥꯕ ꯃꯇꯝꯗ ꯀꯦꯟꯗ꯭ꯔ ꯀꯦꯟꯗ꯭ꯔꯗꯨꯒꯤ ꯃꯐꯝ ꯃꯐꯝꯗꯨꯒꯤ ꯚꯣꯇꯔ ꯑꯗꯨꯒꯤ ꯑꯦꯗ꯭ꯔꯦꯁꯇ ꯑꯣꯏꯅ ꯁꯥꯒꯅꯤ ꯍꯥꯏꯕ, ꯁꯕꯖꯦꯛ ꯇꯨ ꯀꯟꯐꯔꯃꯦꯁꯟ, ꯑꯗꯨꯒꯨꯝꯕ, ꯁꯥꯔ, ꯈꯔ ꯂꯩꯌꯦꯅ ꯍꯥꯏ, ꯁꯥꯔ꯫ ꯃꯁꯤ ꯆꯨꯝꯃꯝꯕ ꯇꯥꯔꯒꯗꯤ ꯍꯥꯏꯈ꯭ꯔꯤꯕ ꯃꯣꯏ ꯑꯦꯗ꯭ꯔꯦꯁꯁꯤꯡꯗꯣ ꯂꯣꯏꯅꯃꯛ ꯍꯣꯡꯈ꯭ꯔꯅꯦꯕ, ꯁꯥꯔ꯫ ꯑꯗꯨꯅ ꯐ꯭ꯌꯨꯆꯔꯗ ꯃꯁꯤꯗ ꯑꯩꯈꯣꯏꯗ ꯑꯐꯕ ꯑꯣꯏꯔꯛꯑꯣꯏ ꯍꯥꯏꯕꯒꯤ, ꯁꯥꯔ, ꯃꯁꯤꯃ ꯂꯩꯖꯩ, ꯃꯁꯤꯃ ꯑꯩ ꯌꯦꯡꯁꯤꯟꯍꯟꯅꯤꯡꯉꯤ, ꯁꯥꯔ꯫ ꯁꯥꯔ, ꯑꯗꯨꯒ ꯑꯩꯈꯣꯏ ꯃꯌꯥꯝꯅꯁꯨ ꯂꯣꯏꯅꯃꯛ, ꯑꯍꯜ ꯂꯃꯟ, ꯑꯩꯈꯣꯏ ꯁꯦꯅꯤꯌꯔ ꯃꯦꯝꯕꯔ, ꯑꯣꯅꯔꯦꯕꯜ ꯃꯦꯝꯕꯔ ꯃꯌꯥꯝꯁꯤꯡꯅꯁꯨ ꯂꯣꯏꯅꯃꯛ ꯊꯝꯕꯤꯔꯦ, ꯁꯥꯔ꯫ ꯑꯩꯈꯣꯏ ꯒꯣꯔꯃꯦꯟꯁꯤ ꯐꯨꯜꯂꯤ ꯁꯄꯣꯔꯠ ꯇꯧꯖꯅꯤ, ꯑꯗꯨꯒ ꯄꯤꯁ ꯄꯨꯔꯛꯅꯕ, ꯃꯅꯤꯄꯨꯔꯗ ꯁꯥꯟꯇꯤ ꯂꯥꯛꯅꯕ ꯑꯩꯈꯣꯏ ꯄꯨꯝꯅꯃꯛ ꯈꯟꯅꯃꯤꯟꯅ ꯇꯥꯟꯅꯔꯒ ꯑꯐꯕ ꯄꯤꯁ ꯄꯨꯔꯛꯄ, ꯄꯤꯁ ꯂꯩꯕ, ꯁꯥꯟꯇꯤ ꯂꯩꯕ ꯃꯅꯤꯄꯨꯔ ꯑꯃꯇꯪ ꯑꯣꯏꯅꯕ ꯄꯨꯟꯅ ꯍꯣꯠꯅꯃꯤꯟꯅꯁꯤ, ꯁꯥꯔ꯫ ꯑꯗꯨꯒ ꯑꯔꯣꯏꯕ ꯄꯣꯏꯟ ꯑꯃꯈꯛꯇꯪ, ꯁꯥꯔ, ꯂꯝꯕꯤ ꯃꯌꯥꯝꯁꯤ, ꯃꯅꯤꯄꯨꯔ ꯄꯨꯟꯕꯒꯤ ꯂꯝꯕꯤ ꯃꯌꯥꯝꯁꯤ ꯏꯝꯐꯥꯜ ꯃꯅꯨꯡ ꯈꯔ ꯅꯠꯇꯅ 60,000 IDPs ꯃꯌꯥꯝ ꯂꯩ ꯍꯥꯏꯔꯦ꯫ 60,000 IDPs ꯂꯩꯔꯤꯁꯦ, ꯁꯥꯔ, ꯃꯣꯏ ꯅꯣꯡꯃꯒꯤ ꯆꯔꯥ ꯇꯥꯜꯂꯒ ꯆꯥꯕ, ꯃꯦꯛꯁꯤꯃꯝ 90%ꯗꯤ ꯅꯣꯡꯃꯒꯤ ꯆꯔꯥ ꯇꯥꯜꯂꯒ ꯆꯥꯕ ꯑꯣꯏꯔꯝꯒꯅꯤ꯫ ꯈꯨꯡꯒꯪꯗꯒꯤ ꯃꯅꯤꯄꯨꯔꯒꯤ ꯏꯀꯣꯅꯣꯃꯤꯛ ꯑꯁꯨꯛ ꯌꯥꯝꯅ ꯁꯣꯛꯑꯕ ꯃꯇꯝꯁꯤꯗ ꯑꯩꯈꯣꯏ ꯏꯃꯥ ꯂꯂꯣꯟꯕꯤ ꯃꯌꯥꯝ ꯑꯃ ꯈꯨꯡꯒꯪꯗꯒꯤ ꯏꯝꯐꯥꯜꯗ ꯂꯥꯛꯄ ꯃꯌꯥꯝ, ꯅꯠꯇ꯭ꯔꯒꯅ ꯃꯥꯏ ꯃꯥꯏ ꯃꯅꯨꯡ ꯏꯟꯇꯤꯔꯤꯌꯔꯗꯒꯤ ꯗꯤꯁꯇ꯭ꯔꯤꯛꯀꯤ ꯁꯦꯟꯇꯔꯁꯤꯡꯗ ꯂꯥꯛꯄ ꯃꯌꯥꯝ ꯑꯃ, ꯄꯣꯠ ꯆꯩ ꯌꯣꯟꯕ, ꯅꯣꯡꯃꯒꯤ ꯀꯔꯕꯥꯔ ꯇꯧꯕ ꯃꯌꯥꯝꯁꯤꯡꯁꯦ, ꯁꯥꯔ, ꯎꯐꯨꯟ ꯆꯥꯔꯒ ꯃꯥꯒꯤ ꯂꯪꯁꯇ, ꯃꯥꯒꯤ ꯕꯣꯗꯤꯗ ꯀꯌꯥꯝ ꯍꯥꯔꯝ ꯑꯣꯏꯔꯝꯒꯗꯒꯦꯅ, ꯁꯥꯔ, ꯑꯃꯨꯛꯇꯪ ꯑꯩꯈꯣꯏꯒꯤ ꯄ꯭ꯔꯁꯤꯗꯦꯟ ꯔꯨꯜ ꯂꯩꯔꯤꯉꯩ ꯃꯔꯛꯇꯁꯨ, ꯂꯝꯕꯤ ꯂꯝꯍꯥꯡ ꯁꯦꯝꯕꯒꯤ ꯊꯕꯛꯁꯤ ꯑꯃꯠꯇ ꯇꯧꯈꯤꯗ꯭ꯔꯦ, ꯁꯥꯔ꯫ ꯑꯩꯈꯣꯏ ꯉꯁꯥꯏ ꯑꯣꯅꯔꯦꯕꯜ ꯑꯩꯈꯣꯏꯒꯤ ꯑꯣꯄꯣꯖꯤꯁꯟꯒꯤ ꯑꯩꯈꯣꯏ CLP ꯂꯤꯗꯔꯅ ꯉꯁꯥꯏ ꯊꯝꯕꯤꯈꯤꯕꯗꯣ, ꯔꯦꯁꯄꯣꯟꯁꯤꯕꯤꯂꯤꯇꯤꯁꯦ, ꯑꯆꯧ ꯑꯆꯧꯕ ꯔꯦꯁꯄꯣꯟꯁꯤꯕꯤꯂꯤꯇꯤꯁꯦ ꯄꯣꯄꯨꯂꯔ ꯒꯣꯔꯃꯦꯟ ꯑꯃ ꯂꯥꯛꯑꯒ ꯇꯧꯖꯁꯅꯨ ꯍꯥꯏꯗꯨꯅ ꯇꯧꯕꯅꯤ ꯈꯪꯗꯦ, ꯑꯃꯅꯤ ꯈꯪꯗꯦ꯫ ꯁꯥꯔ, ꯑꯗꯨꯅ ꯁꯥꯁꯀꯤꯅꯤ ꯈꯪꯗꯦ, ꯑꯗꯒꯤ PMGSYꯅꯤ ꯈꯪꯗꯦ, ꯉꯁꯥꯏ ꯑꯣꯅꯔꯦꯕꯜ ꯒꯣꯕꯔꯅꯔꯅ ꯂꯥꯎꯊꯣꯛꯄꯤꯔꯝꯕ ꯂꯝꯕꯤ ꯃꯌꯥꯝ, PWDꯒꯤ ꯃꯈꯥꯗꯅꯤ ꯈꯪꯗꯦ, ꯁꯥꯔ, ꯃꯁꯤꯒꯤ ꯂꯝꯕꯤꯁꯤꯡꯁꯦ, ꯁꯥꯔ, ꯃꯔꯣꯟ ꯑꯃꯇꯪ ꯁꯦꯝꯕꯤꯗ꯭ꯔꯒꯗꯤ ꯔꯤꯂꯤꯐ ꯀꯦꯝꯗ ꯂꯩꯔꯤꯕ ꯃꯌꯥꯝ, ꯏꯃꯥ ꯏꯕꯦꯜ ꯃꯌꯥꯝꯁꯤꯡ, ꯅꯣꯡꯃꯒꯤ ꯆꯔꯥ ꯇꯥꯜꯂꯤꯕ ꯃꯌꯥꯝꯁꯤꯡꯁꯦ, ꯁꯥꯔ, ꯂꯣꯏꯅꯃꯛ ꯍꯦꯜꯊ ꯍꯖꯥꯔꯗꯁ ꯑꯣꯏꯗꯅ, ꯁꯥꯔ, ꯃꯅꯤꯄꯨꯔꯗ ꯑꯆꯧꯕ ꯍꯦꯜꯊ ꯀ꯭ꯔꯥꯏꯁꯤꯁ ꯑꯃꯗꯤ ꯂꯥꯛꯀꯅꯤ ꯍꯥꯏꯕꯁꯦ ꯃꯁꯤꯒꯤ ꯑꯅꯧꯕ ꯒꯣꯔꯃꯦꯟ ꯑꯁꯤꯅ ꯇꯣꯞ ꯄ꯭ꯔꯥꯏꯌꯣꯔꯤꯇꯤꯗ ꯏꯟꯐ꯭ꯔꯥꯁ꯭ꯇ꯭ꯔꯛꯆꯔ ꯗꯤꯕꯂꯞꯃꯦꯟꯗ ꯃꯁꯤ ꯑꯃꯇꯪꯗꯤ ꯂꯧꯍꯟꯖꯅꯤꯡꯉꯤ ꯍꯥꯏꯕ ꯋꯥꯍꯩ ꯈꯔꯁꯤ ꯊꯝꯃꯒ ꯑꯩ ꯑꯣꯅꯔꯦꯕꯜ ꯁ꯭ꯄꯤꯀꯔꯕꯨ ꯑꯃꯨꯛ ꯍꯟꯅ ꯊꯥꯒꯠꯆꯔꯤ꯫ Thank you. Honourable speaker ꯁꯥꯔ, ꯑꯩꯈꯣꯏꯒꯤ ꯃꯅꯤꯄꯨꯔꯁꯤ ꯊꯦꯡꯈꯥꯡ ꯀꯌꯥꯗ ꯑꯃꯒ ꯑꯃꯒ, ꯀꯝꯃꯨꯅꯤꯇꯤ ꯑꯃꯒ ꯑꯃꯒ ꯈꯠꯅꯕꯁꯤ ꯑꯗꯨꯝ ꯊꯣꯛꯈꯤꯗꯕ ꯅꯠꯇꯦ꯫ 1993ꯒꯤ ꯑꯩꯈꯣꯏꯒꯤ ꯀꯨꯀꯤ ꯅꯥꯒꯥꯒꯤ ꯏꯔꯥꯡꯗꯨꯁꯨ ꯃꯣꯔ ꯗꯦꯟ 1000 ꯁꯤꯈꯤ꯫ It was very unfortunate. ꯑꯗꯨꯃꯥꯏꯅ ꯁꯨꯝ ꯃꯊꯪ ꯃꯊꯪ ꯊꯣꯛꯂꯛꯄꯒꯤ ꯍꯟꯗꯛꯁꯨ ꯊꯣꯛꯄ ꯍꯥꯏꯖꯕ ꯇꯥꯏ, ꯈꯤꯇꯪ ꯁꯝꯂꯞꯅ꯫ ꯁꯣ, ꯑꯩꯈꯣꯏ ꯀꯅꯥꯅꯁꯨ ꯃꯇꯝꯗꯨ ꯀꯃꯥꯏꯅ ꯊꯣꯛꯍꯟꯈꯤꯕꯅꯣ ꯍꯥꯏꯅ ꯀꯅꯥꯅ ꯀꯅꯥꯗ ꯕ꯭ꯂꯦꯝ ꯇꯧꯅꯕ ꯇꯧꯅꯗꯦ꯫ ꯉꯁꯤꯁꯨ ꯑꯣꯄꯣꯖꯤꯁꯟꯒꯤ ꯃꯦꯝꯕꯔ ꯈꯨꯗꯤꯡꯃꯛꯅ ꯕ꯭ꯂꯦꯝ ꯇꯧꯕꯒꯤ ꯃꯍꯨꯠꯇ ꯑꯩꯈꯣꯏ ꯃꯇꯦꯡ ꯄꯥꯡꯖꯒꯦ, ꯄꯤꯁꯐꯨꯜ ꯑꯦꯠꯃꯣꯁꯐꯤꯌꯔ ꯑꯃ ꯄꯨꯔꯛꯅꯕ ꯍꯥꯏꯕꯁꯤ ꯑꯩ ꯑꯣꯄꯣꯖꯤꯁꯟꯒꯤ ꯃꯥꯏꯀꯩꯗ ꯂꯩꯕꯤꯔꯤꯕ Honourable Leader of the Opposition ꯌꯥꯎꯅ ꯑꯩ ꯄꯨꯝꯅꯃꯛꯄꯨ ꯑꯩ ꯊꯥꯒꯠꯄ ꯐꯣꯡꯗꯣꯛꯆꯔꯤ꯫ ꯂꯣꯏꯅꯅ ꯑꯩꯅ ꯊꯝꯖꯅꯤꯡꯉꯤꯁꯤ, ꯄꯤꯁꯐꯨꯜ ꯑꯦꯠꯃꯣꯁꯐꯤꯌꯔ ꯑꯃ ꯄꯨꯔꯛꯅꯕ ꯍꯣꯠꯅꯕꯗ ꯑꯩꯈꯣꯏ ꯄꯨꯟꯕꯒꯤ ꯔꯦꯁꯄꯣꯟꯁꯤꯕꯤꯂꯤꯇꯤꯅꯦꯅ ꯍꯥꯏꯕꯤꯔꯤꯗꯨ ꯑꯩ ꯆꯨꯝꯃꯤ꯫ ꯑꯩꯈꯣꯏꯒꯤ ꯃꯁꯤ ꯑꯣꯅꯔꯦꯕꯜ ꯃꯦꯝꯕꯔ ꯑꯣꯏꯔꯤꯕ ꯑꯩꯈꯣꯏ ꯈꯨꯗꯤꯡꯃꯛꯀꯤ ꯑꯇꯗꯥꯏ ꯑꯣꯏꯅ ꯂꯧꯐꯝ ꯊꯣꯛꯑꯦ ꯍꯥꯏꯅ ꯑꯩꯅ ꯊꯝꯖꯔꯀꯥꯟꯗ, ꯄꯤꯁꯐꯨꯜ ꯑꯦꯠꯃꯣꯁꯐꯤꯌꯔ ꯑꯃ ꯄꯨꯔꯛꯅꯕ ꯑꯩꯗꯤ ꯉꯁꯥꯏ ꯆꯪꯅꯕ ꯌꯥꯗꯕ, ꯆꯠꯄ ꯌꯥꯗꯕ, ꯑꯗꯒꯤ ꯃꯌꯨꯝꯗ ꯍꯟꯖꯟꯅꯤꯡꯉꯁꯨ ꯍꯟꯖꯟꯕ ꯌꯥꯗꯕ ꯂꯩꯔꯤꯕ ꯃꯌꯥꯝꯁꯤ ꯇ꯭ꯔꯁ ꯗꯤꯐꯤꯁꯤꯠ ꯑꯃ, ꯀꯝꯃꯨꯅꯤꯇꯤ ꯑꯅꯤꯁꯤꯒꯤ ꯇ꯭ꯔꯁ ꯗꯤꯕꯤꯖꯟ ꯑꯃ ꯂꯩꯕꯁꯤ, ꯃꯁꯤꯒꯤ ꯕ꯭ꯔꯤꯖ ꯑꯃ ꯇꯧꯅꯕ ꯑꯩꯈꯣꯏ ꯄꯨꯟꯅ ꯃꯇꯦꯡ ꯄꯥꯡꯃꯤꯟꯅꯁꯤ ꯍꯥꯏꯕꯁꯤꯃ ꯑꯩ ꯁꯝꯖꯤꯟꯖꯒꯦ꯫ ꯂꯣꯏꯅ ꯊꯣꯏꯗꯣꯛꯅ ꯁꯥꯡꯅ ꯍꯥꯏꯅꯤꯡꯉꯥꯏꯗꯤ ꯂꯩꯖꯗꯦ꯫ ꯑꯩꯅ ꯊꯝꯖꯅꯤꯡꯉꯤꯁꯤ ꯉꯁꯥꯏ ꯑꯣꯅꯔꯦꯕꯜ ꯃꯦꯝꯕꯔ ꯑꯩꯈꯣꯏꯒꯤ ꯖꯒꯆꯟꯗ꯭ꯔ ꯍꯥꯏꯖꯕ ꯇꯥꯏ, ꯅ ꯊꯝꯕꯤꯈꯤꯕꯗ ꯉꯁꯤꯒꯤ ꯐꯝꯃꯤꯕ ꯁꯦꯁꯟꯁꯤ ꯀꯣꯟꯁꯇꯤꯇ꯭ꯌꯨꯁꯟꯅ ꯌꯥꯗꯦ ꯍꯥꯏꯕ ꯄꯣꯠꯇꯨ ꯃꯗꯨꯝ